ꯅꯕꯣꯗꯤꯌꯥ ꯄꯥꯔꯇꯤ ꯑꯩꯈꯣꯏꯗ ꯂꯨꯍꯣꯡꯕꯒꯤ ꯂꯦꯛꯄ ꯃꯌꯥꯝꯁꯤꯅꯤ꯫ ꯇꯨꯝ ꯇꯨꯝ ꯂꯩꯗꯨ꯫ ꯇꯨꯝꯃꯨ, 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 ꯌꯥꯝ ꯉꯜꯂꯦ, ꯑꯩ ꯍꯧꯗꯣꯛꯄꯤꯔꯛꯀꯦ ꯍꯣꯔꯦꯟ꯫ ꯁꯤꯅ ꯄꯥꯕꯨꯡꯅ ꯑꯩꯒꯤ ꯒꯥꯔꯤ ꯂꯩꯕꯤꯕꯩ, ꯄꯥꯕꯨꯡꯅ ꯑꯩ ꯒꯥꯔꯤ ꯂꯩꯕꯤꯕꯩ ꯍꯥꯏ ꯇꯥꯕꯅꯦ ꯅꯠꯇ꯭ꯔꯥ? ꯄꯥꯕꯨꯡꯅ ꯒꯤꯐ ꯇꯧꯕꯤꯔꯤꯕ ꯑꯩꯉꯣꯟꯗ꯫ ꯅꯨꯡꯁꯤꯗ꯭ꯔꯦ ꯌꯦꯡꯉꯨ ꯄꯥꯕꯨꯡ꯫ ꯏꯟꯁꯇꯣꯜꯃꯦꯟꯒꯁꯨ ꯊꯥ ꯈꯨꯗꯤꯡ ꯄꯥꯕꯨꯡ ꯊꯤꯍꯜꯂ ꯂꯣꯏꯔꯦ꯫ ꯌꯥ, ꯅꯪ ꯂꯥꯛꯄꯅ ꯐꯔꯦ ꯉꯣ꯫ ꯁꯤꯅ ꯄꯥꯎꯅ ꯒꯥꯔꯤꯒꯤ ꯁꯣꯏ ꯇꯧꯕꯤꯔꯤꯅꯤꯀꯣ꯫ ꯑꯩꯈꯣꯏ ꯉꯔꯥꯡꯒꯤ ꯒꯥꯔꯤ ꯗꯤꯂꯤꯚꯔꯤꯗꯨꯒꯤ ꯒꯥꯔꯤ ꯁꯤ ꯂꯩꯔꯦ꯫ ꯕꯣꯔ ꯕꯥꯇꯣꯟꯒꯤ ꯀꯦꯊꯕ ꯍꯧꯔꯦ꯫ ꯁꯤꯗ ꯑꯕꯣꯊꯤꯅ ꯕꯣꯔ ꯕꯥꯇꯣꯟꯅꯤꯀꯣ ꯆꯠꯇꯣꯏꯁꯦ꯫ ꯔꯥꯝ ꯃꯥꯟꯕꯅꯦ ꯌꯦꯡꯉꯨ, ꯑꯌꯣꯙ꯭ꯌꯥꯒꯤ ꯔꯥꯃꯆꯟꯗ꯭ꯔ꯫ ꯗꯤꯞꯇꯤꯅ ꯉꯁꯤꯗꯤ ꯁ꯭ꯇꯥꯏꯂꯤꯁ ꯑꯣꯏꯔꯦ꯫ ꯃꯜꯇꯤ ꯁ꯭ꯇꯥꯏꯜ ꯀꯩꯅꯣꯅꯦ, ꯑꯩꯁꯦ ꯃꯜꯇꯤ ꯇꯥꯁꯀꯤꯡ ꯅꯝꯕꯔ 1꯫ ꯑꯩꯅ ꯐꯣꯇꯣꯒ꯭ꯔꯥꯐꯔ ꯑꯣꯏꯔꯦ꯫ ꯉꯔꯥꯡꯗꯤ ꯑꯝꯇ ꯅꯝꯍꯧꯗꯕ ꯋꯥꯅꯦ ꯑꯗꯨ꯫ ꯉꯔꯥꯡ ꯈꯨꯠꯁꯤꯟꯗꯨꯗ ꯀꯗꯥꯏꯗꯩ ꯐꯣꯇꯣꯅꯣ? ꯑꯩꯅ ꯍꯥꯏ ꯃꯅꯝ ꯃꯅꯝ ꯀꯥꯏꯅ ꯀꯦꯔꯒ ꯂꯩꯍꯧꯕ ꯖꯥꯠ ꯅꯠꯇꯦ꯫ ꯅꯝꯃꯝꯒꯅꯤ꯫ ꯍꯜꯂꯣ꯫ ꯗꯥꯗꯣꯅꯤ ꯍꯣꯏꯅ꯫ ꯀꯩꯅꯣ, ꯑꯩ ꯃꯊꯛꯇ ꯁꯝ ꯁꯦꯝꯃꯤꯌꯦ꯫ ꯂꯩꯅꯤ꯫ ꯕꯣꯔ ꯕꯥꯇꯣꯟ ꯆꯠꯇꯣꯔꯦ꯫ ꯁꯦꯝ ꯁꯥꯔꯦ꯫ Hi guys! ꯀꯩꯅꯣ? ꯁꯦ, ꯑꯕꯣꯊꯦꯒꯤ ꯎꯕ ꯍꯧꯔꯔꯣꯏꯗꯕ ꯑꯦꯛꯁꯀ꯭ꯂꯨꯁꯤꯚ ꯂꯨꯛ꯫ ꯑꯩ ꯀꯗꯥꯏꯅꯣ ꯊꯥꯔꯛꯑꯣ ꯌꯦꯡꯒꯦ꯫ ꯀꯩꯒꯤꯅꯣ ꯀꯞꯄꯤꯔꯣ? ꯑꯩꯁꯦ ꯅꯣꯏꯕꯥꯅꯤꯒꯤꯕꯨꯗꯤ ꯇꯣꯡꯈꯠꯄ ꯌꯥꯔꯅꯤ꯫ ꯇꯣꯡꯈꯠꯄ ꯌꯥꯔꯅꯤꯌꯦ? ꯕꯣꯔ ꯕꯥꯇꯣꯟꯒꯤ ꯁꯦꯝ ꯁꯥꯕ ꯇꯤꯝ ꯆꯠꯇꯣꯔꯦ꯫ ꯕꯣꯔ ꯕꯥꯇꯣꯟ ꯆꯠꯇꯣꯔꯦ꯫ ꯍꯥꯏ꯫ ꯕꯣꯔ ꯕꯥꯇꯣꯟ ꯆꯠꯂꯔꯅꯤ꯫ ꯑꯩꯈꯣꯏꯒꯤ ꯕꯣꯔ ꯔꯦꯗꯤ ꯇꯧꯕꯤꯔꯨꯔꯅꯤ꯫ ꯑꯗꯨꯒ ꯍꯜꯂꯛꯑꯅꯤ꯫ ꯗꯗꯥ ꯂꯩꯔꯦ, ꯄꯥꯕꯨꯡꯁꯨ ꯇꯣꯡꯉꯦ꯫ ꯃꯊꯪ ꯃꯊꯪ꯫ ꯃꯊꯪ ꯌꯧꯔꯒ ꯍꯣꯔꯦꯟ ꯐꯣꯟ ꯇꯧꯅꯔ ꯀꯧꯅꯗꯣꯏꯅꯦ꯫ ꯑꯕꯣꯠ, ꯁꯨꯃꯥꯏꯅ ꯇꯧꯔ ꯌꯥꯎꯔꯛꯀꯦ꯫ ꯑꯕꯣꯠ ꯍꯣꯏ ꯕꯣꯔ ꯕꯥꯇꯣꯟ ꯌꯧꯔꯦ ꯍꯧꯖꯤꯛ꯫ ꯑꯩ ꯅꯦꯝꯃꯟꯈ꯭ꯔꯦ꯫ ꯑꯃ ꯋꯥꯡꯈꯠꯂꯤ ꯁꯤꯗꯤ꯫ ꯁꯣꯝ ꯅꯥꯀꯟꯗ ꯇꯧꯒꯗꯣꯏꯅꯤꯀꯣ ꯕꯣꯔ ꯕꯥꯇꯣꯟ ꯑꯁꯤꯗ ꯁꯦꯝ ꯁꯥꯔꯤ ꯀꯟꯅ꯫ ꯀꯟꯅ ꯁꯦꯝ ꯁꯥꯔꯤ꯫ ꯄꯥꯕꯨꯡꯁꯤꯅ ꯁꯦꯝ ꯁꯥꯕꯤꯔꯤ꯫ ꯁꯤꯅ ꯑꯩꯈꯣꯏ ꯁꯦ ꯃꯃꯥꯟꯅꯕꯤ ꯑꯅꯟꯌꯥ, ꯙꯟꯗꯨ, ꯗꯥꯗꯣꯅꯤ ꯍꯣꯏ ꯁꯤ ꯂꯣꯏ ꯂꯩꯔꯦꯀꯣ꯫ ꯑꯩ ꯌꯥꯎꯗ꯭ꯔꯤ꯫ ꯁꯤꯅ ꯑꯩ ꯃꯥꯏꯁꯦꯜꯐ꯫ ꯔꯥꯝ ꯃꯥꯟꯕꯅꯦ ꯌꯦꯡꯉꯣ, ꯐꯖꯕꯅꯦ ꯍꯥꯏꯕ꯫ ꯑꯕꯣꯠꯁꯦ ꯄꯣꯁ ꯇꯥꯔꯦ꯫ ꯁꯦ, ꯑꯕꯣꯠꯁꯦ ꯉꯝꯗꯕꯤꯔꯣ? ꯑꯩ ꯐ꯭ꯔꯦꯝꯗ ꯇꯥꯍꯟꯕꯤꯔꯛꯀꯅꯨ꯫ ꯄ꯭ꯂꯤꯖ, ꯅꯪ ꯍꯣꯔꯦꯟ ꯌꯥꯎꯗꯕ ꯌꯥꯔꯣꯏꯌꯦ꯫ ꯅꯪ ꯑꯩ ꯈꯨꯠꯇꯪ ꯅꯝꯕꯤꯔꯛꯑꯣ ꯌꯥꯔꯦ꯫ ꯁꯦ, ꯁꯦ, ꯁꯦ꯫ ꯑꯞꯂꯣꯗ ꯇꯧꯔꯛꯑꯣꯀꯣ ꯉꯁꯤꯃꯛ꯫ ꯉꯁꯤꯃꯛꯅꯤꯀꯣ ꯁꯦ꯫ ꯍꯧꯖꯤꯛ ꯂꯥꯏꯚ ꯑꯣꯏꯅ ꯇꯧꯁꯜꯂꯣ꯫ ꯑꯩ ꯀꯥꯡꯈꯠꯂꯤꯁꯤꯗꯤ꯫ ꯃꯝꯃꯝꯃꯅꯤ ꯂꯣꯏꯅ꯫ ꯅꯨꯡꯁꯥ ꯌꯥꯝ ꯁꯥꯏ꯫ ꯁꯣꯝꯗ ꯑꯣꯏꯅ ꯅꯝꯃꯣ, ꯁꯣꯝꯗ ꯐꯖꯅꯤ ꯃꯝꯍꯜꯂꯒ꯫ ꯉꯁꯤꯗꯤ ꯑꯕꯣꯠꯁꯦ ꯌꯣꯟꯒꯦ꯫ ꯀꯩ? ꯏꯁꯤꯡ ꯁꯤꯗ ꯂꯩꯔꯦ, ꯇꯤꯚꯤ ꯃꯃꯥꯡꯗ꯫ ꯅꯪꯒꯤꯗ ꯉꯥꯛ ꯉꯥꯏꯗꯧꯔꯕꯅꯦ ꯉꯁꯤꯗꯤ꯫ ꯑꯕꯣꯠ ꯍꯣꯏꯒꯤ ꯐꯣꯇꯣ ꯁꯨꯠ ꯇꯧꯔꯤꯅꯦ꯫ ꯍꯥ? ꯑꯕꯣꯠ ꯍꯣꯏꯒꯤ ꯐꯣꯇꯣ ꯁꯨꯠ ꯇꯧꯔꯤꯅꯦꯕ꯫ ꯗꯥꯗꯣꯅꯤ ꯉꯁꯤꯃꯛ ꯍꯥꯞꯄꯤꯔꯛꯑꯣ ꯃꯥꯏ ꯐꯣꯇꯣꯁꯤꯗꯤ꯫ ꯑꯩꯒꯤ ꯍꯥꯞꯄꯛꯇ꯭ꯔꯁꯨ꯫ ꯍꯌꯦꯡ ꯂꯥꯏꯚ ꯊꯥꯒꯠꯂꯁꯨ ꯌꯥꯏ꯫ ꯑꯩ ꯉꯝꯃꯔꯣꯏ꯫ ꯂꯥꯏꯚ ꯊꯥꯒꯠꯄꯤꯔꯛꯑꯣ ꯑꯩꯒꯤꯗꯤ꯫ ꯀꯅꯥꯅꯣ ꯈꯪꯗꯦ, ꯃꯁꯛ ꯈꯖꯥꯏꯒꯗꯤ ꯂꯣꯏ ꯌꯥꯎꯔꯤ ꯁꯣꯃꯥꯅꯦꯕ꯫ ꯈꯖꯥꯏꯗꯩ ꯅꯥꯀꯣꯡꯗꯩ ꯂꯣꯏ ꯑꯣꯟꯈ꯭ꯔꯦꯗꯅ꯫ ꯗꯗꯥ ꯅꯪ ꯁꯣꯝꯗ ꯂꯥꯛꯑꯣ꯫ ꯅꯅꯥꯎ ꯅꯨꯄꯥ ꯑꯃꯈꯛꯇꯅꯦ, ꯂꯥꯛꯑꯣ꯫ ꯑꯣ, ꯂꯥꯛꯀꯦ, ꯂꯥꯛꯀꯦ꯫ ꯈ꯭ꯋꯥꯏ ꯐꯕ ꯑꯗꯨꯗꯣ꯫ ꯙꯅꯨ, ꯁꯨꯃꯥꯏꯅ ꯑꯝꯇ ꯅꯝꯕꯤꯌꯨꯁꯦ꯫ One, two. 이거 쓰고 너? ꯂꯥꯛꯑꯣ, ꯂꯥꯛꯑꯣ, give me the bag. ꯑꯩ ꯑꯝꯇ ꯌꯥꯎꯖꯒꯦ꯫ ꯁꯣꯝꯗ ꯂꯦꯞꯄꯣ꯫ ꯄꯨꯖꯥꯒ ꯊꯥꯗꯔꯒ ꯑꯩ ꯂꯨꯍꯣꯡꯕ ꯑꯃꯨꯛ ꯃꯥꯟꯈꯤꯅꯤ꯫ ꯃꯥꯜꯂꯣꯏ, ꯃꯥꯜꯂꯣꯏ꯫ ꯕꯣꯔ ꯕꯥꯇꯣꯟꯒꯤꯗꯨꯔꯣ? ꯉꯁꯤꯒꯤ ꯕꯣꯔ꯫ ꯌꯥꯏꯌꯦ꯫ ꯐꯩꯖꯣꯝꯁꯦ ꯈꯤꯇꯪ ꯁꯦꯝꯕꯤꯌꯨ꯫ ꯉꯁꯤꯒꯤ ꯕꯣꯔ꯫ ꯌꯥꯎꯈꯤꯗꯣꯔꯦ ꯐꯨꯜꯗ꯫ ꯄꯨꯖꯥꯁꯦ ꯊꯥꯗꯅꯕ꯭ꯔꯥꯅꯤ? ꯌꯥꯅꯤ, ꯌꯥꯅꯤ꯫ ꯁꯥꯎꯠ ꯏꯟꯗꯤꯌꯥ ꯃꯥꯜꯂꯦ꯫ ꯑꯣꯀꯦ꯫ ꯉꯁꯤꯒꯤ ꯕꯣꯔ ꯃꯁꯛ ꯐꯖꯗ꯭ꯔꯥ? ꯂꯥꯏꯚ ꯊꯥꯒꯠꯂꯛꯑꯣꯀꯣ ꯅꯣꯏ꯫ ꯂꯥꯏꯚ ꯊꯥꯒꯠꯂꯛꯑꯣ꯫ One, two. ꯑꯝꯇ ꯇꯧꯈꯤꯒꯦ꯫ One, two, three. Check ꯇꯧꯒꯦ꯫ ꯈꯨꯅꯤꯡ ꯌꯥꯝ ꯋꯥꯅ ꯀꯥꯡꯈꯠꯂꯤꯅꯤꯀꯣ ꯑꯩꯗꯣ꯫ ꯕ꯭ꯔꯗꯔ, ꯃꯤꯠ ꯎꯏꯁꯜꯂꯒ ꯁꯤ, ꯌꯥꯝ ꯎꯏꯁꯟꯒꯕꯅꯦ꯫ ꯐ꯭ꯂꯥꯁꯁꯦ ꯌꯥꯗꯦ꯫ ꯁꯤꯗ ꯂꯦꯡꯕꯤꯔꯣ꯫ ꯉꯛ ꯊꯥꯡꯗꯣꯛꯑꯒ꯫ ꯉꯛ ꯈꯤꯇꯪ ꯅꯣꯟꯗꯕꯤꯌꯨ꯫ ꯑꯗꯨꯅꯦ ꯑꯩꯅ ꯉꯛ, ꯉꯥꯏꯈꯣ, ꯉꯥꯏꯈꯣ꯫ ꯑꯝꯇ ꯁꯦꯝꯍꯧꯈꯤꯒꯦ꯫ ꯁꯦ, ꯋꯥꯟ, ꯇꯨ, ꯉꯛ ꯈꯤꯇꯪ ꯅꯣꯟꯗꯕꯤꯌꯨ꯫ One, two, three. ꯑꯃꯒ, ꯋꯥꯟ, ꯇꯨ, ꯊ꯭ꯔꯤ꯫ ꯉꯁꯤꯗꯤ ꯉꯁꯤꯃꯛ ꯊꯥꯒꯠꯄꯤꯔꯣꯀꯣ ꯁꯤꯗꯤ꯫ ꯋꯥ꯫ ꯑꯕꯣꯠꯇꯤ ꯈꯨꯐꯖ ꯑꯃꯅꯤ꯫ ꯕꯣꯔ ꯃꯁꯛ ꯐꯖꯩꯍꯦ꯫ ꯐꯖꯩ ꯀꯩꯅꯣ ꯌꯥꯝꯅ꯫ ꯋꯥ! ꯕꯣꯔ ꯃꯁꯛ ꯐꯖꯩꯍꯦ꯫ ꯁꯤꯅ ꯕꯣꯔ ꯕꯥꯇꯣꯟ ꯇꯧꯔꯝꯗꯥꯏꯒꯤ ꯉꯥꯛꯇꯪ ꯑꯩꯈꯣꯏ ꯃꯌꯥꯝ ꯅꯣꯛꯏꯅꯤꯀꯣ꯫ ꯉꯥꯏꯍꯥꯛ ꯂꯩꯔꯒ ꯀꯞꯆꯕ ꯇꯧꯗꯣꯏꯅꯦꯕ꯫ ꯉꯁꯤꯃꯛ ꯊꯥꯒꯠꯀꯅꯤ ꯑꯩꯈꯣꯏ꯫ ꯀꯞꯆꯕ ꯑꯃꯒ ꯊꯥꯒꯠꯂꯛꯀꯅꯤꯗ꯫ ꯔꯥꯎꯟ ꯀꯌꯥꯔꯛ ꯁꯨꯈ꯭ꯔꯕꯅꯦ ꯁꯤꯗꯤ ꯀꯞꯄꯗ꯫ ꯅꯠꯇ꯭ꯔꯥ? ꯑꯩꯈꯣꯏ ꯃꯥ ꯂꯧꯕ ꯊꯣꯛꯏꯅꯤꯀꯣ ꯑꯩꯁꯦ꯫ ꯑꯩꯈꯣꯏ ꯃꯥ ꯂꯧꯔꯒ ꯔꯤꯆꯨꯋꯦꯜꯁ ꯍꯧꯔꯦ꯫ ꯑꯩꯈꯣꯏ ꯃꯤ ꯃꯁꯤꯡ ꯁꯨꯔꯦ꯫ ꯗꯗꯥꯕꯨꯗꯤ ꯑꯕꯦꯝꯃ ꯂꯧꯕ ꯆꯠꯈꯤ꯫ ꯑꯩ ꯆꯥꯕꯤꯅꯤꯡ ꯌꯧꯔꯛꯏꯁꯦ꯫ ꯉꯥꯏꯈꯣꯀꯣ ꯆꯦ, ꯑꯗꯨꯝ ꯐꯣꯟ ꯇꯧꯔꯛꯑꯦ꯫ ꯑꯗꯨꯝ ꯑꯣꯟꯗꯣꯏꯅꯣ ꯁꯣꯝꯗ? ꯁꯣꯝ ꯃꯃꯥꯡ꯫ ꯃꯦꯀꯞ ꯇꯧꯕꯤꯅꯕ ꯂꯩꯇꯦ꯫ ꯅꯪ ꯍꯥꯞꯆꯜꯂꯣ꯫ ꯑꯩ ꯈꯤꯇꯪ ꯍꯥꯞꯄꯛꯑꯒꯦ꯫ ꯁꯣꯝ ꯅꯥꯀꯟꯗ ꯆꯠꯄꯒꯤ ꯑꯣꯏꯗꯤ꯫ ꯃꯃꯤꯠꯁꯨ ꯈꯤꯇꯪ ꯎꯗ꯭ꯔꯦ꯫ ꯄꯤꯒꯅꯨꯀꯣ꯫ ꯑꯣ, ꯈꯤꯇꯪ ꯍꯟꯗꯣꯛꯄꯤꯕ꯫ ꯄꯤꯔꯣ, ꯄꯤꯔꯣ꯫ ꯂꯧꯊꯣꯛꯀꯅꯨꯀꯣ, ꯐꯣꯇꯣ ꯅꯝꯗꯣꯏꯅꯤ꯫ ꯀꯦꯃꯦꯔꯥꯗꯤ ꯌꯦꯡꯉꯣ꯫ Look at the camera. Two. ꯈꯣꯏꯔꯝꯗꯣꯏꯅꯦꯕ ꯊꯦ꯫ ꯁꯥꯡꯗꯕꯤ ꯑꯗꯨꯝ ꯈꯣꯏꯔꯝꯃꯣ꯫ ꯌꯥꯔꯦ ꯑꯗꯨꯝ꯫ ꯁꯥꯡꯗꯕꯤ꯫ आशीर्वाद दे दो। आशीर्वाद दो। हाँ, you have to give. ठीक है, ठीक है। ꯌꯥꯝ ꯅꯝꯕꯤꯔꯛꯀꯗ, ꯗꯥ ꯗꯣꯅꯤ ꯂꯥꯏꯐꯅꯦ꯫ ꯅꯣꯏ ꯐꯣꯟꯒ ꯌꯥꯎꯔꯛꯇ꯭ꯔꯣ? ꯂꯥꯏꯐ ꯑꯝꯇ ꯊꯥꯒꯠꯄꯤꯌꯣ꯫ ꯑꯩꯅ ꯇꯧꯗꯣꯔꯕꯅꯦ, ꯑꯕꯣꯊꯦ ꯅꯪ ꯀꯩꯝ ꯈꯜꯂꯨꯔꯅꯨ꯫ ꯄꯤꯌꯣꯔ ꯇꯥꯛꯇꯔꯦ ꯁ꯭ꯋꯥꯏꯗ꯫ ꯑꯕꯣꯊꯦ ꯈꯣꯏꯔꯝꯃꯣ꯫ ꯑꯩꯈꯣꯏꯗꯤ ꯁꯥꯁꯤꯟꯅꯕꯤꯅꯤꯅ ꯌꯥꯔꯦꯕ꯫ ꯍꯥꯏ꯫ ꯃꯃꯥꯁꯦ ꯑꯝꯇ꯫ ꯃꯃꯥ ꯑꯝꯇ ꯌꯦꯡꯉꯣꯌꯦ꯫ ꯄꯣꯁꯀ ꯇꯧꯁꯜꯂꯨꯅꯦ꯫ हो गया, हो गया, इधर से, इधर से। इधर से। ꯔꯥꯅꯤ ꯏꯂꯤꯖꯥꯗꯤ ꯐꯖꯔꯣꯏꯗ꯭ꯔꯥ? ꯔꯥꯅꯤ ꯏꯂꯤꯖꯥꯗꯤ ꯀꯔꯝ ꯔꯥꯅꯤ ꯑꯉꯧꯕ꯫ ꯂꯣꯏꯔꯦ꯫ ꯃꯥ ꯗꯤꯌꯥꯅꯥ ꯔꯣꯃꯥ ꯑꯣꯜꯂꯦ꯫ ꯔꯣꯃꯥ ꯗꯤꯌꯥꯅꯥ ꯑꯣꯜꯂꯦ꯫ ꯁꯤ ꯐ꯭ꯂꯣꯠꯁꯦ ꯌꯨꯝꯒꯦ ꯍꯥꯏꯔꯤꯅꯦ꯫ ꯑꯣꯀꯦ꯫ ꯁꯝꯃꯔꯗ, ꯁꯝꯃꯔꯗ, ꯁꯝꯃꯔꯗ꯫ Very cold. Today is very cold. ꯑꯥꯐꯇꯔꯅꯨꯟꯗ ꯂꯥꯛꯁꯤ, okay? It's 1990. See, touch, touch water. ꯃꯥ ꯏꯁꯤꯡ ꯑꯏꯪꯕꯁꯨ ꯄꯥꯝꯃꯦꯕ꯫ Water is very cold. See, you want to try? See, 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 see. Water is very cold. School. ꯅꯦ, ꯃꯃꯤꯗꯅꯦ, "ꯃꯃꯤ, I'll come" ꯍꯥꯏꯌꯣ꯫ ꯁꯤꯗꯅ ꯀꯦꯐꯦ ꯂꯩꯅ, ꯑꯩꯈꯣꯏꯅ ꯖꯤꯝ ꯑꯣꯏꯗꯣꯏꯕ꯫ ꯑꯗꯣ ꯑꯩꯈꯣꯏꯒꯤ ꯅꯪ ꯃꯦꯝꯕꯔꯁꯤꯞ ꯑꯣꯏꯕꯩ ꯀꯥꯟꯅꯕ ꯑꯃꯅꯅꯦ, ꯑꯦꯔꯣꯕꯤꯛꯀ ꯂꯣꯏ ꯍꯥꯞꯇꯣꯏꯕ꯫ ꯑꯗꯨ ꯀꯩꯅꯣ ꯇꯧꯔꯒꯦ, ꯑꯩ ꯀꯩꯅꯣ ꯇꯧ, ꯍꯥꯏꯗꯤ ꯂꯨꯍꯣꯡꯕꯒꯤꯁꯨ ꯂꯣꯏꯔꯒ꯫ ꯑꯗꯣ ꯁꯝꯃꯔ ꯍꯧꯔꯗꯤ ꯁꯤ ꯏꯔꯣꯏꯕꯗꯣ ꯄꯨꯕꯤꯔꯛꯄ ꯌꯥꯏꯕ꯫ ꯁꯤꯁꯦ꯫ ꯁꯤꯒꯤꯁꯨ ꯅꯨꯡꯉꯥꯏꯕ ꯑꯃꯅꯅꯦ, ꯂꯤꯃꯤꯠ ꯁꯨꯝ ꯂꯩꯌꯦꯕ, ꯑꯦꯅꯤ ꯇꯥꯏꯝ ꯌꯥꯕ꯫ ꯋꯥ꯫ Yeah. Yeah. ꯁꯝꯃꯔꯗ ꯇꯧꯁꯤ, ꯑꯣꯀꯦ? ꯔꯣꯃꯥ ꯗꯤꯌꯥꯅꯥ, ꯁꯝꯃꯔ ꯇꯥꯏꯝ, ꯑꯣꯀꯦ? ꯄꯦꯔꯦꯟꯁꯀꯤ ꯃꯦꯝꯕꯔꯁꯤꯞꯅ ꯑꯉꯥꯡ ꯇꯧꯕ ꯌꯥꯕ꯭ꯔꯥ? ꯌꯥꯏ, ꯌꯥꯏ꯫ ꯁꯤ ꯄꯣꯔꯛꯇꯣꯔꯦ ꯑꯩꯗꯤ, ꯑꯩ ꯃꯥ, ꯑꯦ, ꯃꯤꯅꯣ! ꯏꯆꯥꯅꯨꯄꯤꯁꯦ ꯅꯨꯡꯉꯥꯏꯈ꯭ꯔꯦ ꯁꯤ꯫ ꯀꯩꯅꯣ ꯇꯧꯔꯤꯁꯤꯕꯣ?